ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯑꯁꯦꯡꯕ ꯋꯥꯔꯤ ꯑꯃꯈꯛ ꯈꯪꯃꯤꯟꯅꯁꯤ꯫ ꯋꯥꯔꯤꯁꯤ ꯇꯥꯔꯒ, ꯋꯥꯔꯤꯁꯤꯗꯒꯤ ꯅꯣꯂꯦꯖ ꯂꯧꯁꯤꯟꯃꯤꯟꯅꯔꯒ ꯑꯆꯨꯝꯕ ꯂꯝꯕꯤꯗ ꯆꯠꯅꯕ ꯀꯟꯅ ꯍꯣꯠꯅꯃꯤꯟꯅꯁꯤ꯫ ꯅꯨꯄꯤ ꯑꯃꯈꯛꯀ ꯅꯨꯄꯥ ꯑꯃꯈꯛꯀ ꯅꯨꯡꯁꯤꯅꯔꯝꯃꯤ꯫ ꯑꯣꯟꯂꯥꯏꯟꯗ, ꯃꯦꯁꯦꯟꯖꯔꯗ, ꯐꯦꯁꯕꯨꯛꯇ ꯊꯦꯡꯅꯕ꯫ ꯃꯦꯁꯦꯟꯖꯔꯗ ꯃꯦꯁꯦꯖ ꯊꯥꯅꯔꯝꯕꯗꯒꯤ ꯐꯣꯟ ꯅꯝꯕꯔ ꯅꯤꯔꯛꯈꯤ꯫ ꯃꯍꯥꯛꯅꯁꯨ ꯄꯤꯔꯝꯃꯤ꯫ ꯐꯣꯟ ꯅꯝꯕꯔ ꯂꯧꯈꯤꯕꯗꯒꯤ ꯐꯣꯟꯗ ꯋꯥꯔꯤ ꯁꯥꯟꯅꯩ꯫ ꯃꯇꯝ ꯈꯨꯗꯤꯡꯃꯛꯇ ꯑꯋꯥ ꯅꯨꯡꯉꯥꯏ ꯋꯥꯔꯤ ꯀꯌꯥ ꯁꯥꯃꯤꯟꯅꯩ꯫ ꯊꯥꯃꯨꯛ ꯐꯥꯔꯛꯂꯦ꯫ ꯅꯨꯄꯥ ꯑꯗꯨꯅ ꯚꯤꯗꯤꯑꯣ ꯀꯣꯜ ꯇꯧꯔꯛꯏ꯫ ꯅꯨꯄꯤ ꯑꯗꯨꯁꯨ ꯑꯦꯛꯁꯦꯞ ꯇꯧꯏ꯫ ꯅꯨꯄꯥ ꯑꯗꯨꯅ ꯍꯥꯏ, "ꯅꯍꯥꯛ ꯑꯁꯨꯛꯀꯤ ꯃꯇꯤꯛ ꯐꯖꯩ꯫ ꯅꯍꯥꯛꯀꯤ ꯃꯥꯏꯊꯣꯡꯇ ꯅꯠꯇꯅ ꯅꯍꯥꯛꯀꯤ ꯕꯣꯗꯤ ꯈꯨꯗꯤꯡꯃꯛ ꯑꯩꯅ ꯌꯦꯡꯅꯤꯡꯏ꯫" ꯅꯨꯄꯤ ꯑꯗꯨꯅ ꯌꯥꯗꯦ꯫ ꯅꯨꯄꯥ ꯑꯗꯨꯅ ꯌꯥꯝꯅ ꯀꯟꯅ ꯇꯛꯏ꯫ ꯅꯨꯄꯤꯗꯨꯅ ꯍꯥꯏ, "ꯅꯍꯥꯛ ꯑꯩꯕꯨ ꯇꯁꯦꯡꯅ ꯅꯨꯡꯁꯤꯕ꯭ꯔꯥ?" ꯅꯨꯄꯥ ꯑꯗꯨꯅꯁꯨ ꯍꯥꯏ, "ꯅꯍꯥꯛꯄꯨ ꯅꯨꯡꯁꯤꯕꯒꯤꯅꯤ ꯑꯩꯅ ꯍꯥꯏꯔꯤꯕꯁꯤ꯫" ꯅꯨꯄꯤꯅꯤ, ꯋꯥꯈꯜ ꯈꯟꯊꯕ ꯇꯧꯗꯦ꯫ ꯕꯥꯠꯔꯨꯝꯗ ꯆꯪꯁꯤꯜꯂꯤ, ꯑꯗꯨꯒ ꯅꯨꯄꯥ ꯑꯗꯨꯗ ꯕꯣꯗꯤꯒꯤ ꯄꯥꯔꯠ ꯈꯨꯗꯤꯡꯃꯛ ꯎꯍꯜꯂꯤ꯫ ꯑꯗꯨꯒ ꯑꯁꯨꯝ ꯇꯧꯗꯨꯅ ꯚꯤꯗꯤꯑꯣ ꯀꯣꯜ ꯑꯗꯨ ꯂꯣꯏꯈ꯭ꯔꯦ꯫ ꯅꯨꯄꯥ ꯑꯗꯨꯅꯁꯨ ꯍꯥꯏ, "ꯑꯩꯒꯤ ꯒꯔꯜꯐ꯭ꯔꯦꯟꯒꯤ ꯐꯣꯇꯣꯁ, ꯚꯤꯗꯤꯑꯣꯁꯄꯨ ꯀꯅꯥꯗ ꯑꯩꯅ ꯌꯦꯡꯍꯟꯒꯅꯤ? ꯑꯩꯕꯨ ꯑꯄꯪꯕ ꯃꯤꯔꯣ?" ꯇꯧꯕꯇꯕꯨ ꯅꯨꯄꯥ ꯑꯗꯨꯅꯗꯤ ꯚꯤꯗꯤꯑꯣ ꯀꯣꯜ ꯇꯧꯔꯤꯉꯩ ꯇꯥꯏꯃꯤꯡ ꯑꯗꯨꯗ ꯔꯦꯀꯣꯔꯗ ꯇꯧꯔꯝꯃꯦ꯫ ꯃꯍꯥꯛꯅ ꯅꯣꯡꯉꯥꯟꯕꯒ ꯚꯤꯗꯤꯑꯣꯗꯨ ꯑꯞꯂꯣꯗ ꯇꯧꯈ꯭ꯔꯦ ꯁꯣꯁꯤꯌꯦꯜ ꯃꯦꯗꯤꯌꯥꯁꯤꯡꯗ, ꯋꯦꯕꯁꯥꯏꯠꯁꯤꯡꯗ꯫ ꯐꯠꯇꯕ ꯄꯣꯠ ꯍꯥꯏꯕꯁꯤꯗꯤ ꯍꯧꯖꯤꯛꯀꯤ ꯃꯇꯝꯗꯗꯤ ꯊꯨꯅ ꯚ꯭ꯌꯨꯁ ꯌꯥꯝꯕ, ꯑꯌꯦꯡꯕ ꯈꯨꯗꯤꯡꯃꯛ ꯁꯤꯌꯔ ꯇꯧꯏ꯫ ꯃꯗꯨꯅ ꯃꯔꯝ ꯑꯣꯏꯔꯒ ꯚꯥꯏꯔꯦꯜ ꯑꯣꯏꯈ꯭ꯔꯦ꯫ ꯅꯣꯡꯉꯥꯜꯂꯒ ꯅꯨꯄꯤꯗꯨꯅꯁꯨ ꯊꯦꯡꯅꯔꯦ꯫ ꯈꯪꯍꯧꯗꯅ ꯃꯃꯤꯠꯇꯒꯤ ꯃꯄꯤ ꯇꯥꯈꯤ꯫ ꯈꯥꯡꯐꯝ ꯈꯪꯗꯕ ꯆꯩꯅꯥ ꯑꯃ ꯄꯤꯈꯤ꯫ ꯃꯃꯥꯟꯅꯕ ꯃꯃꯥꯟꯅꯕꯤ ꯀꯌꯥ ꯐꯣꯟ ꯇꯧꯁꯤꯟꯅꯔꯛꯈꯤ꯫ ꯃꯃꯥ ꯃꯄꯥ ꯂꯩꯀꯥꯏꯗ ꯊꯣꯛꯄ ꯉꯝꯂꯝꯗꯦ꯫ ꯊꯣꯡꯒꯥꯜꯗ ꯊꯣꯛꯄ ꯐꯥꯎꯕ ꯉꯝꯂꯝꯗꯦ꯫ ꯃꯍꯥꯛꯀꯤ ꯋꯥꯔꯤꯅ ꯅꯤꯟꯅꯈ꯭ꯔꯦ ꯂꯩꯀꯥꯏꯗ꯫ ꯏꯀꯥꯏꯃꯟꯕꯗꯒꯤ ꯃꯍꯥꯛ ꯍꯧꯖꯤꯛ ꯃꯇꯝ ꯑꯁꯤꯗ ꯌꯥꯝ ꯀꯟꯅ ꯇꯧꯅꯔꯤꯕ, ꯆꯠꯅꯔꯤꯕ, ꯑꯗꯨꯒ ꯃꯌꯥꯝꯅꯗꯤ ꯄꯥꯝꯗꯕ ꯑꯗꯨꯒꯨꯝꯕ ꯊꯕꯛ ꯑꯗꯨ ꯇꯧꯈ꯭ꯔꯦ ꯃꯍꯥꯛ꯫ ꯑꯩꯈꯣꯏ ꯍꯧꯖꯤꯛ ꯈꯪꯃꯤꯟꯅꯔꯁꯤ, ꯀꯅꯥꯒꯤ ꯑꯁꯣꯏꯕꯅꯣ, ꯀꯅꯥꯒꯤ ꯋꯥꯈꯜ ꯊꯦꯟꯕꯅꯣ꯫ ꯋꯥꯔꯤꯗꯤ ꯇꯦꯜꯂꯤ, ꯑꯗꯨꯕꯨ ꯑꯆꯧꯕ ꯄꯔꯥ ꯑꯃꯈꯛꯅꯦ ꯋꯥꯔꯤꯁꯤ꯫ ꯏꯇꯠ ꯇꯠꯇꯅꯁꯨ ꯊꯣꯛꯂꯤꯕꯅꯤ ꯍꯧꯖꯤꯛ ꯍꯧꯖꯤꯛ, ꯉꯁꯤ ꯉꯁꯤꯃꯛꯁꯨ꯫ ꯃꯁꯤꯗꯒꯤ ꯑꯩꯈꯣꯏ ꯌꯥꯝꯅ ꯆꯦꯛꯁꯤꯟꯐꯝ ꯊꯣꯛꯏ꯫ ꯀꯔꯤꯒꯨꯝꯕ ꯅꯨꯄꯥ ꯑꯗꯨꯅ ꯅꯨꯄꯤꯗꯨꯕꯨ ꯊꯃꯣꯏ ꯁꯦꯡꯅ ꯅꯨꯡꯁꯤꯔꯝꯕ ꯇꯥꯔꯕ, ꯃꯍꯥꯛꯅ ꯍꯥꯏꯔꯛꯂꯤꯕ ꯋꯥꯐꯝ ꯑꯗꯨ ꯀꯩꯗꯧꯅꯨꯡꯗꯁꯨ ꯍꯥꯏꯔꯛꯂꯣꯏ꯫ ꯏꯁꯥ ꯍꯥꯏꯕꯁꯤ ꯁꯣꯏꯍꯟꯅꯤꯡꯗꯕꯅꯤꯗꯅ, ꯑꯩ ꯁꯣꯏꯈꯤꯗ꯭ꯔꯥ ꯇꯥꯈꯤꯗ꯭ꯔꯥ ꯍꯥꯏꯅ ꯁꯦꯟꯅꯕ ꯉꯥꯛꯇꯅꯤ꯫ ꯑꯗꯨꯒ ꯆꯞ ꯃꯥꯟꯅꯅ ꯅꯨꯄꯥ ꯑꯗꯨꯅ ꯅꯨꯄꯤꯗꯨꯕꯨ ꯅꯨꯡꯁꯤꯕ ꯇꯥꯔꯕꯗꯤ, ꯃꯍꯥꯛꯀꯤ ꯒꯔꯜꯐ꯭ꯔꯦꯟ ꯑꯗꯨꯕꯨꯁꯨ ꯆꯦꯛꯁꯤꯟꯅ ꯁꯦꯟꯅꯒꯅꯤ꯫ ꯀꯗꯥꯏ ꯁꯣꯏꯈꯤꯒꯗ꯭ꯔꯥ ꯇꯥꯈꯤꯒꯗ꯭ꯔꯥ ꯍꯥꯏꯗꯨꯅ ꯁꯦꯟꯅꯒꯗꯕꯅꯦ꯫ ꯑꯗꯨꯗꯤ ꯁꯦꯟꯅꯕ ꯀꯧꯗꯦꯕ ꯇꯧꯔꯛꯂꯤꯕ ꯊꯕꯛ ꯑꯗꯨꯗꯤ꯫ ꯁꯣꯏꯅꯕ, ꯏꯀꯥꯏꯅꯕ, ꯆꯣꯞꯅꯕ, ꯅꯪꯅꯕ ꯇꯧꯔꯛꯄꯅꯦ꯫ ꯉꯁꯤꯒꯤ ꯁꯪꯁꯥꯔꯁꯤꯗ ꯑꯩꯈꯣꯏꯒꯤ ꯂꯩꯀꯥꯏꯗ, ꯑꯩꯈꯣꯏꯒꯤ ꯁꯃꯥꯖ ꯑꯁꯤꯗ ꯃꯤꯒ ꯆꯞ ꯃꯥꯟꯅꯕ ꯁꯥ ꯃꯌꯥꯝ ꯑꯃ ꯂꯩ꯫ ꯃꯤꯒ ꯆꯞ ꯃꯥꯟꯅꯕ꯫ ꯃꯈꯣꯏꯅ ꯊꯕꯛ ꯑꯗꯨ ꯇꯧꯊꯣꯔꯛꯂꯀꯥꯟꯗꯗ ꯁꯥꯅꯤ ꯍꯥꯏꯅ ꯈꯪꯕ꯫ ꯌꯦꯡꯕ ꯀꯥꯟꯗꯗꯤ ꯃꯤꯒ ꯆꯞ ꯃꯥꯟꯅꯕ꯫ ꯃꯈꯣꯏꯁꯤ ꯃꯤ ꯅꯠꯇꯦ, ꯁꯥ ꯃꯈꯜ ꯑꯃꯅꯦꯕ꯫ ꯉꯁꯤꯗꯤ ꯌꯦꯡꯁꯤ, ꯅꯨꯄꯤ ꯀꯌꯥꯝ ꯃꯥꯡꯉꯦ, ꯅꯨꯄꯤ ꯀꯌꯥꯝ ꯔꯦꯞ ꯇꯧꯕꯤꯈ꯭ꯔꯦ꯫ ꯃꯄꯥꯅ ꯃꯆꯥꯗ, ꯃꯆꯟ ꯃꯆꯦꯗ, ꯂꯧꯅ ꯂꯩꯅꯕ ꯌꯥꯗꯕ ꯃꯤꯁꯤꯡꯗꯣ, ꯏꯚꯟ ꯆꯍꯤ ꯁꯨꯗ꯭ꯔꯤꯕ ꯑꯉꯥꯡꯗꯨ ꯐꯥꯎ, ꯃꯈꯣꯏꯁꯤ ꯃꯤ ꯅꯠꯇꯦ, ꯃꯤ ꯃꯥꯟꯕ ꯁꯥ ꯑꯃꯅꯦ꯫ ꯑꯗꯨꯅ ꯅꯨꯡꯁꯤꯔꯕ ꯏꯆꯦ ꯏꯆꯟꯁꯤꯡ, ꯃꯇꯝ ꯈꯨꯗꯤꯡꯃꯛꯇ ꯆꯦꯛꯁꯤꯟꯅ ꯂꯩꯕꯤꯌꯨ꯫ ꯃꯤꯅ ꯀꯔꯝꯕꯅꯣ, ꯁꯥꯅ ꯀꯔꯝꯕꯅꯣ ꯈꯪꯕ ꯇꯝꯃꯨ꯫ ꯈꯪꯗꯣꯛꯅꯕ ꯌꯥꯝꯅ ꯀꯟꯅ ꯍꯣꯠꯅꯧ꯫ ꯀꯩꯗꯧꯉꯩꯗꯁꯨ ꯄ꯭ꯔꯥꯏꯚꯦꯠ ꯐꯣꯇꯣꯁ ꯄꯤꯒꯅꯨ, ꯚꯤꯗꯤꯑꯣꯁ ꯄꯤꯒꯅꯨ, ꯇꯧꯒꯅꯨ, ꯀꯥꯞꯀꯅꯨ, ꯅꯝꯒꯅꯨ꯫ ꯊꯦꯝꯂꯛꯀꯅꯤ, ꯀꯝꯄꯜꯁꯔꯤ ꯊꯦꯝꯂꯛꯀꯅꯤ꯫ ꯃꯍꯥꯛꯀꯤ ꯑꯄꯥꯝꯕ ꯐꯪꯅꯕ ꯌꯥꯕꯤꯒꯅꯨ꯫ ꯃꯍꯥꯛꯅ ꯋꯥꯁꯤꯟꯅꯕ ꯑꯗꯨ ꯅꯪꯅ ꯈꯜꯂꯒ ꯅꯨꯡꯉꯥꯏꯕꯤꯗ꯭ꯔꯒ ꯅꯍꯥꯛꯅ ꯄꯤꯔꯣꯏꯗꯕ ꯄꯣꯠ ꯆꯩꯁꯤꯡ ꯄꯤꯊꯣꯛꯂꯒ ꯅꯍꯥꯛꯀꯤ ꯑꯃꯥꯡꯕ ꯉꯥꯛꯇ ꯑꯣꯏꯒꯅꯦꯕ꯫ ꯑꯗꯨꯒ ꯅꯨꯡꯁꯤꯕꯗꯤ ꯂꯂꯣꯟꯕꯁꯨ ꯌꯥꯕ ꯅꯠꯇꯦ꯫ ꯁꯦꯂꯦꯞ ꯃꯥꯡꯒꯅꯤ, ꯑꯇꯣꯡꯕ ꯂꯩꯔꯣꯏ, ꯅꯨꯡꯁꯤꯕꯗ ꯂꯂꯣꯟꯕ꯫ ꯍꯨꯅꯤ ꯈꯪꯅ ꯑꯗꯨꯝ ꯆꯥꯔꯗꯤ ꯁꯤꯔꯣꯏꯗ꯭ꯔꯣ? ꯃꯇꯝ ꯈꯨꯗꯤꯡꯃꯛꯇ ꯑꯐꯕ ꯊꯕꯛ ꯇꯧ, ꯋꯥꯈꯜ ꯃꯨꯟꯅ ꯈꯜꯂꯨ꯫ ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯆꯠꯂꯨ꯫ ꯑꯜꯂꯥꯍꯒꯤ ꯔꯁꯨꯜꯅ ꯀꯔꯤ ꯄꯥꯝꯃꯤ, ꯀꯔꯝꯕꯅ ꯄꯥꯝꯗꯦ, ꯀꯔꯝꯕꯅ ꯌꯥꯏ, ꯀꯔꯝꯕꯅ ꯌꯥꯗꯦ, ꯃꯇꯝ ꯈꯨꯗꯤꯡꯃꯛꯇ ꯈꯪꯉꯨ꯫ ꯐꯠꯇꯕ ꯈꯨꯗꯤꯡꯃꯛꯇꯒꯤ ꯉꯥꯛꯊꯣꯛꯅꯕ ꯍꯣꯠꯅꯕꯤꯌꯨ꯫ ꯅꯨꯡꯁꯤꯔꯕ ꯏꯆꯤꯜ ꯏꯅꯥꯎꯁꯤꯡ, ꯑꯩꯈꯣꯏ ꯈꯨꯗꯤꯡꯃꯛ ꯑꯆꯨꯝꯕ ꯂꯝꯕꯤꯗ ꯆꯠꯁꯤ꯫ ꯁꯨꯝ ꯏꯆꯦ ꯏꯆꯟꯁꯤꯡꯗ ꯅꯣꯂꯦꯖ ꯑꯣꯏꯅꯕ ꯍꯥꯏꯖꯕꯅꯤ꯫ ꯇꯨꯡꯗ ꯆꯦꯛꯁꯤꯟꯅꯕꯒꯤꯗꯃꯛ, ꯑꯐꯕ ꯂꯝꯕꯤꯗ ꯆꯠꯅꯕꯒꯤꯗꯃꯛ, ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯄꯨꯟꯁꯤꯁꯤ ꯂꯦꯟꯅꯕ ꯀꯟꯅ ꯍꯣꯠꯅꯃꯤꯟꯅꯁꯤ꯫